ꯈꯨꯕꯝ ꯋꯥꯡꯅ ꯃꯌꯥꯝ ꯄꯨꯝꯅꯃꯛ ꯀꯣꯟꯅ ꯈꯨꯔꯨꯝꯖꯔꯤ ꯉꯁꯤꯗꯤ ꯃꯌꯥꯝꯅ ꯌꯥꯝ ꯇꯣꯏꯅ ꯔꯤꯀ꯭ꯋꯦꯁ ꯇꯧꯕꯤꯔꯛꯄ ꯁꯧꯒ꯭ꯔꯤ ꯊꯣꯡꯕ ꯄꯨꯖꯔꯦ ꯀꯥꯂꯦꯟꯒꯤ ꯍꯦꯟꯖꯥꯡ ꯆꯞ ꯆꯥꯕ ꯑꯗꯨꯒ ꯁꯤꯅ ꯃꯥꯒꯤ ꯃꯇꯨꯡ ꯏꯟꯅꯕ ꯈꯥꯖꯤꯡ ꯀꯥꯡꯍꯧ ꯑꯗꯨꯒ ꯁꯤꯅ ꯍꯋꯥꯏꯖꯥꯔ ꯃꯦꯠꯄ ꯀꯣꯠꯅꯕ ꯀꯣꯕꯤ ꯄꯣꯔꯦ ꯑꯗꯨꯒ ꯁꯤꯅ ꯕꯦꯁꯣꯟ ꯄꯥꯛꯅꯝ ꯑꯗꯨꯗꯤ ꯃꯇꯝ ꯃꯥꯡꯍꯟꯗꯕꯤꯗ ꯆꯥꯕ ꯍꯧꯖꯤꯜꯂꯛꯑꯒꯦ ꯁꯧꯒ꯭ꯔꯤ ꯊꯣꯡꯕꯁꯤꯗꯤ ꯃꯍꯤꯅ ꯇꯣꯠꯄꯁꯦ ꯆꯥꯛꯁꯤꯗ ꯄꯥꯏꯕ ꯌꯥꯗꯦꯕ ꯑꯩꯈꯣꯏ ꯀꯩ ꯍꯥꯏꯅꯤ ꯆꯦꯡꯌꯦꯟ ꯑꯣꯏ ꯁꯨꯄꯔ ꯑꯣꯏ ꯇꯧꯕꯅꯤꯅ ꯑꯗꯣ ꯁꯤ ꯄꯥꯏꯕ ꯌꯥꯗꯦ ꯁꯤꯅꯤ ꯌꯥꯝ ꯅꯨꯡꯉꯥꯏꯇ꯭ꯔꯤꯁꯦ ꯈꯥꯖꯤꯡ ꯀꯥꯡꯍꯧ ꯕꯦꯔꯥꯅꯤ ꯉꯁꯤ ꯃꯩ ꯆꯠꯂꯦ ꯃꯍꯥꯎꯁꯦ ꯌꯥꯝ ꯆꯝꯅ ꯃꯩ ꯆꯠꯂꯦ Lemmiangana, ada gula. Mapaan toko nang hong huiji.
ꯁꯧꯒ꯭ꯔꯤ ꯃꯍꯤ ꯌꯥꯎꯔꯕ ꯀꯣꯕꯤꯅꯤ.
ꯆꯥꯔꯦ ꯑꯗꯨꯗꯤ ꯆꯥꯕꯗ ꯂꯣꯏꯔꯕꯅꯤꯅ ꯃꯇꯥꯡ ꯂꯣꯏꯁꯟꯅꯕ ꯇꯧꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ